ꯄ꯭ꯔꯤꯊꯤꯕꯤꯗ ꯂꯩꯔꯤꯕ ꯃꯤꯑꯣꯏ ꯈꯨꯗꯤꯡꯃꯛꯀꯤ ꯑꯣꯏꯅ ꯈ꯭ꯋꯥꯏꯗꯒꯤ ꯃꯔꯨꯑꯣꯏꯕ ꯑꯍꯤꯡ ꯈꯔ ꯁꯥꯁꯇ꯭ꯔꯅ ꯇꯥꯛꯂꯤ꯫ ꯃꯗꯨꯒꯤ ꯃꯅꯨꯡꯗ ꯁꯔꯠ ꯄꯨꯔꯅꯤꯃꯥ ꯍꯥꯏꯕꯗꯤ ꯃꯦꯔꯥꯒꯤ 15ꯅꯤ ꯄꯥꯟꯕ ꯑꯁꯤꯁꯨ ꯑꯃꯅꯤ꯫ ꯅꯨꯃꯤꯠꯁꯤꯗ ꯃꯤꯑꯣꯏꯕꯅ ꯀꯔꯤ ꯀꯔꯤ ꯇꯧꯖꯗꯨꯅ ꯁꯤꯗ ꯍꯤꯗꯥꯛꯀꯤ ꯃꯁꯛ ꯑꯣꯏꯔꯕ ꯀꯥꯟꯅꯕꯁꯤꯡ ꯐꯪꯖꯗꯨꯅ ꯄꯨꯟꯁꯤꯗ ꯃꯥꯏ ꯄꯥꯛꯄ, ꯂꯟ-ꯊꯨꯝ ꯐꯪꯕ ꯑꯃꯗꯤ ꯑꯅꯥ ꯑꯌꯦꯛꯁꯤꯡ ꯀꯣꯛꯆꯕ ꯌꯥꯏ ꯍꯥꯏꯕꯗꯨ ꯚꯤꯗꯤꯑꯣ ꯑꯁꯤꯒꯤ ꯑꯔꯣꯏꯕ ꯁꯔꯨꯛꯇ ꯊꯝꯖꯔꯤ꯫ ꯑꯍꯥꯟꯕꯗ ꯅꯨꯃꯤꯠ ꯑꯁꯤꯒꯤ ꯃꯔꯨ ꯑꯣꯏꯕꯁꯤꯡꯗꯨ ꯊꯝꯖꯔꯤ꯫ ꯁꯔꯠ ꯄꯨꯔꯅꯤꯃꯥꯕꯨ ꯇꯣꯉꯥꯟ ꯇꯣꯉꯥꯟꯕ ꯃꯤꯡꯁꯤꯡꯗ ꯈꯪꯅꯔꯤ꯫ ꯅꯨꯃꯤꯠꯁꯤꯗ ꯚꯒꯋꯥꯟ ꯁ꯭ꯔꯤ ꯀ꯭ꯔꯤꯁꯅꯅ ꯔꯥꯁ ꯖꯥꯇ꯭ꯔꯥ ꯑꯣꯏꯕꯅ ꯔꯥꯁ ꯄꯨꯔꯅꯤꯃꯥ ꯍꯥꯏꯅꯁꯨ ꯈꯪꯅꯩ꯫ ꯁ꯭ꯔꯤ ꯀꯥꯔꯇꯤꯀꯦꯌꯒꯤ ꯃꯄꯣꯛ ꯅꯨꯃꯤꯠꯅꯤ ꯍꯥꯏꯗꯨꯅ ꯅꯨꯃꯤꯠꯁꯤꯕꯨ ꯚꯥꯔꯠꯀꯤ ꯃꯐꯝ ꯈꯔꯗ ꯀꯨꯃꯥꯔ ꯄꯨꯔꯅꯤꯃꯥ ꯍꯥꯏꯅ ꯈꯪꯅꯩ꯫ ꯑꯗꯨꯒ ꯌꯨꯝꯕꯥꯜꯂꯕꯁꯤꯡꯒꯤ ꯑꯣꯏꯅ ꯈ꯭ꯋꯥꯏꯗꯒꯤ ꯃꯔꯨ ꯑꯣꯏꯅ ꯅꯨꯃꯤꯠꯁꯤꯕꯨ ꯀꯣꯖꯥꯒꯔ ꯄꯨꯔꯅꯤꯃꯥ ꯍꯥꯏꯅ ꯈꯪꯅꯩ꯫ ꯅꯨꯃꯤꯠꯁꯤꯗ ꯊꯥꯅ ꯀꯂꯥ 13 ꯄꯨꯟꯅ ꯄꯨꯊꯣꯛꯇꯨꯅ ꯄ꯭ꯔꯤꯊꯤꯕꯤꯗ ꯃꯥꯒꯤ ꯊꯧꯖꯥꯜꯕꯨ ꯄꯤꯅꯔꯤ꯫ ꯊꯥꯒꯤ ꯀꯂꯥ ꯑꯁꯤ ꯑꯇꯩ ꯃꯇꯝꯁꯤꯡꯗꯗꯤ ꯁꯨꯛꯂ ꯄꯛꯁ ꯑꯃꯗꯤ ꯀ꯭ꯔꯤꯁꯅ ꯄꯛꯁꯗ 15 ꯈꯛꯇꯒꯤ ꯍꯦꯟꯅ ꯄꯨꯊꯣꯛꯇꯦ꯫ ꯑꯗꯨ ꯑꯣꯏꯔꯕꯗꯤ ꯊꯥꯒꯤ 13 ꯁꯨꯕ ꯀꯂꯥ ꯑꯁꯤ ꯀꯔꯤ ꯑꯣꯏꯐꯝ ꯊꯣꯛꯏ ꯍꯥꯏꯕꯗꯨ ꯊꯝꯖꯔꯤ꯫ ꯂꯥꯏ ꯑꯃꯗꯤ ꯍꯤꯡꯆꯥꯕꯁꯤꯡꯅ ꯁꯃꯨꯗ꯭ꯔꯕꯨ ꯅꯩꯕ ꯃꯇꯝꯗ ꯊꯣꯔꯛꯈꯤꯕ ꯑꯃ꯭ꯔꯤꯇ ꯑꯗꯨ ꯚꯒꯋꯥꯟ ꯕꯤꯁꯅꯨꯅ ꯔꯣꯍꯤꯅꯤ ꯑꯕꯇꯥꯔ ꯇꯧꯗꯨꯅ ꯂꯥꯏꯁꯤꯡꯗ ꯄꯤꯊꯛꯈꯤ꯫ ꯑꯗꯨꯕꯨ ꯑꯃ꯭ꯔꯤꯇ ꯍꯥꯏꯕꯁꯤ ꯑꯛꯁꯌ ꯑꯣꯏꯕ, ꯄꯨꯔꯅ ꯁꯔꯨꯛ ꯑꯣꯏꯕ, ꯃꯌꯦꯡ ꯇꯥꯕ ꯂꯩꯇꯕ ꯄꯣꯠꯅꯤ꯫ ꯂꯥꯏꯁꯤꯡꯅ ꯑꯃ꯭ꯔꯤꯇꯕꯨ ꯊꯛꯄ ꯂꯣꯏꯔꯒ ꯃꯌꯦꯡ ꯇꯥꯗ꯭ꯔꯕ ꯑꯃ꯭ꯔꯤꯇꯒꯤ ꯆꯐꯨꯗꯨ ꯀꯗꯥꯏꯗ ꯊꯝꯒꯅꯤ ꯍꯥꯏꯅ ꯀꯨꯞꯅ ꯈꯟꯅꯔꯕ ꯃꯇꯨꯡꯗ ꯃꯣꯠ ꯑꯃꯠꯇ ꯑꯣꯏꯅ ꯌꯥꯅꯗꯨꯅ ꯑꯃ꯭ꯔꯤꯇ ꯑꯗꯨ ꯍꯦꯛ ꯗꯔꯀꯥꯔ ꯂꯩꯔꯛꯄꯗ ꯂꯧꯕ ꯌꯥꯕ ꯆꯟꯗ꯭ꯔꯗꯦꯕꯒꯤ ꯃꯐꯝꯗ ꯁꯤꯟꯅꯈꯤ꯫ ꯃꯥꯒꯤ ꯃꯈꯨꯠꯇ ꯑꯃ꯭ꯔꯤꯇ ꯂꯩ ꯍꯥꯏꯗꯨꯅ ꯆꯟꯗ꯭ꯔꯗꯦꯕꯒꯤ ꯃꯃꯤꯡꯕꯨ ꯁꯨꯙꯥꯀꯔ ꯍꯥꯏꯅ ꯈꯪꯅꯈꯤ꯫ ꯊꯥꯒꯤ 13 ꯁꯨꯕ ꯀꯂꯥ ꯑꯁꯤ ꯑꯃ꯭ꯔꯤꯇꯅꯤ꯫ ꯃꯔꯝꯁꯤꯅ ꯁꯔꯠ ꯄꯨꯔꯅꯤꯃꯥꯗ ꯊꯥꯅ ꯃꯥꯒꯤ ꯑꯃ꯭ꯔꯤꯇꯕꯨ ꯄ꯭ꯔꯤꯊꯤꯕꯤꯗ ꯈꯤꯛꯄꯤꯔꯤ꯫ ꯕ꯭ꯔꯍ꯭ꯃ ꯄꯨꯔꯥꯟꯒꯤ ꯃꯇꯨꯡ ꯏꯟꯅ ꯊꯥꯗꯒꯤ ꯄ꯭ꯔꯤꯊꯤꯕꯤꯗ ꯇꯥꯈꯤꯕ ꯑꯃ꯭ꯔꯤꯇ ꯃꯔꯤꯛꯁꯤꯡꯅ ꯃꯤꯑꯣꯏꯕꯒꯤ ꯑꯅꯥ ꯑꯌꯦꯛꯁꯤꯡ ꯀꯣꯛꯍꯟꯕ ꯉꯝꯕ ꯄꯥꯝꯕꯤꯁꯤꯡ ꯑꯁꯤ ꯑꯣꯏꯈꯤ ꯇꯥꯛꯂꯤ꯫ ꯄ꯭ꯔꯤꯊꯤꯕꯤꯗ ꯍꯧꯔꯤꯕ ꯍꯤꯗꯥꯛ ꯄꯥꯝꯕꯤꯁꯤꯡꯁꯤ ꯑꯁꯤꯒꯨꯝꯕ ꯊꯥꯒꯤ 13 ꯁꯨꯕ ꯀꯂꯥꯁꯤꯅ ꯃꯔꯝ ꯑꯣꯏꯗꯨꯅ ꯃꯥꯒꯤ ꯃꯒꯨꯟꯁꯤꯡꯗꯨ ꯊꯥꯕꯜꯗꯒꯤ ꯂꯧꯁꯤꯟꯖꯩ꯫ ꯕꯤꯒ꯭ꯌꯥꯟꯒꯤ ꯃꯤꯠꯌꯦꯡꯗꯒꯤꯁꯨ ꯍꯥꯏꯔꯤꯕ ꯅꯨꯃꯤꯠꯁꯤꯗ ꯊꯥꯅ ꯑꯁ꯭ꯋꯤꯅꯤ ꯅꯛꯁꯇ꯭ꯔꯗ ꯂꯩꯗꯨꯅ ꯄ꯭ꯔꯤꯊꯤꯕꯤꯒ ꯈ꯭ꯋꯥꯏꯗꯒꯤ ꯅꯛꯁꯤꯟꯅꯕ ꯑꯣꯏꯔꯤ꯫ ꯃꯔꯝꯁꯤꯅ ꯅꯨꯃꯤꯠꯁꯤꯗ ꯊꯥꯒꯤ ꯈ꯭ꯋꯥꯏꯗꯒꯤ ꯀꯟꯕ ꯃꯌꯥꯏ ꯑꯗꯨ ꯄ꯭ꯔꯤꯊꯤꯕꯤꯗ ꯐꯪꯏ꯫ ꯁꯪꯁꯥꯔꯗ ꯃꯤꯆꯝꯁꯤꯡꯒꯤ ꯑꯣꯏꯅ ꯑꯅꯥ ꯑꯌꯦꯛꯁꯤꯡ ꯀꯣꯛꯆꯕ ꯌꯥꯕ ꯅꯨꯃꯤꯠꯅꯤ꯫ ꯑꯗꯨꯒ ꯁꯥꯙꯅꯥ ꯇꯧꯔꯤꯕ ꯚꯛꯇꯁꯤꯡꯒꯤ ꯑꯣꯏꯅ ꯑꯙ꯭ꯌꯥꯠꯃꯤꯀꯤ ꯑꯣꯏꯕ ꯎꯄꯂബ്ꯙꯁꯤꯡ ꯇꯧꯖꯕ ꯌꯥꯕ ꯅꯨꯃꯤꯠꯅꯤ꯫ ꯊꯥ ꯍꯥꯏꯕꯁꯤ ꯃꯤꯑꯣꯏꯕꯒꯤ ꯄꯨꯛꯅꯤꯡꯅꯤ ꯍꯥꯏꯅ ꯖꯣꯇꯤꯁ ꯁꯥꯁꯇ꯭ꯔꯅ ꯇꯥꯛꯂꯤ꯫ ꯑꯗꯨꯒ ꯄꯨꯔꯥꯟꯁꯤꯡꯗ ꯊꯥꯅ ꯁꯣꯔꯁ ꯑꯣꯐ ꯋꯥꯇꯔꯅꯤ ꯇꯥꯛꯂꯤ꯫ ꯑꯥꯌꯨꯔꯚꯦꯗꯕꯨ ꯅꯩꯅꯖꯔꯤꯕꯁꯤꯡꯅ ꯁꯔꯠ ꯄꯨꯔꯅꯤꯃꯥꯕꯨ ꯆꯍꯤ ꯑꯃꯒꯤ ꯃꯅꯨꯡꯗ ꯈ꯭ꯋꯥꯏꯗꯒꯤ ꯈꯧꯔꯥꯡꯅ ꯉꯥꯏꯖꯩ꯫ ꯃꯔꯝꯗꯤ ꯃꯤꯑꯣꯏꯕꯒꯤ ꯑꯅꯥ ꯑꯌꯦꯛꯁꯤꯡ ꯀꯣꯛꯍꯟꯅꯕ ꯃꯈꯣꯏꯒꯤ ꯍꯤꯗꯥꯛꯁꯤꯡ ꯅꯨꯃꯤꯠꯁꯤꯗ ꯊꯥꯕꯜꯗ ꯊꯝꯗꯨꯅ ꯃꯇꯤꯛ ꯃꯒꯨꯟ ꯍꯦꯟꯒꯠꯍꯜꯂꯤ꯫ ꯅꯨꯃꯤꯠ ꯑꯁꯤꯗ ꯏꯃꯥ ꯏꯕꯦꯝꯃ ꯂꯛꯁꯃꯤꯅ ꯁꯃꯨꯗ꯭ꯔꯗꯒꯤ ꯊꯣꯔꯛꯈꯤ꯫ ꯅꯨꯃꯤꯠꯁꯤꯗ ꯏꯃꯥꯅ ꯁ꯭ꯔꯤ ꯍꯔꯤꯒ ꯂꯣꯏꯅꯗꯨꯅ ꯄ꯭ꯔꯤꯊꯤꯕꯤ ꯊꯨꯡꯅ ꯀꯣꯏꯗꯨꯅ ꯀꯅꯥ ꯀꯅꯥ ꯑꯍꯤꯡ ꯇꯨꯝꯗꯅ ꯂꯩ ꯍꯥꯏꯕꯗꯨ ꯌꯦꯡꯂꯤ꯫ ꯃꯔꯝꯁꯤꯅ ꯅꯨꯃꯤꯠꯁꯤꯕꯨ ꯀꯣꯖꯥꯒꯔ ꯍꯥꯏꯅ ꯀꯧꯏ꯫ ꯃꯁꯤ ꯁꯪꯁꯀ꯭ꯔꯤꯠ ꯋꯥꯍꯩ ꯀꯣ ꯖꯥꯒ꯭ꯔꯤꯇ ꯍꯥꯏꯕꯗꯤ ꯀꯅꯥ ꯇꯨꯝꯗꯅ ꯂꯩ ꯍꯥꯏꯕꯗꯨꯗꯒꯤ ꯊꯩꯊꯗꯨꯅ ꯀꯣꯖꯥꯒꯔ ꯍꯥꯏꯅꯈꯤꯕꯅꯤ꯫ ꯃꯤꯑꯣꯏꯕꯅ ꯈ꯭ꯋꯥꯏꯗꯒꯤ ꯃꯔꯨ ꯑꯣꯏꯅ ꯑꯅꯥ ꯑꯌꯦꯛꯁꯤꯡ ꯀꯣꯛꯆꯗꯨꯅ ꯄꯨꯟꯁꯤ ꯅꯨꯡꯁꯥꯡꯕ ꯑꯃꯗꯤ ꯂꯟ ꯊꯨꯝ ꯋꯥꯠꯇꯅꯕ ꯅꯨꯃꯤꯠꯁꯤꯗ ꯑꯍꯤꯡ ꯇꯨꯝꯗꯅ ꯊꯥꯕꯜꯗ ꯂꯩꯕꯅ ꯑꯊꯣꯏꯕꯅꯤ ꯇꯥꯛꯂꯤ꯫ ꯑꯗꯨꯒ ꯅꯨꯃꯤꯠꯁꯤꯗ ꯇꯧꯕ ꯌꯥꯕꯁꯤꯡꯗꯤ ꯂꯛꯁꯃꯤ ꯅꯥꯔꯥꯌꯟ ꯑꯅꯤꯕꯨ ꯄꯨꯖꯥ ꯇꯧꯖꯕ, ꯑꯍꯤꯡ ꯇꯨꯝꯗꯅ ꯃꯟꯇ꯭ꯔ ꯖꯥꯞ ꯇꯧꯖꯕ ꯑꯃꯗꯤ ꯁꯪꯒꯣꯝ ꯅꯠꯇ꯭ꯔꯒ ꯈꯤꯔꯕꯨ ꯅꯨꯃꯤꯠꯁꯤꯗ ꯊꯥꯕꯜꯗ ꯑꯍꯤꯡ ꯑꯃ ꯊꯝꯂꯒ ꯅꯣꯡꯉꯥꯟꯕꯒꯤ ꯑꯌꯨꯛꯇ ꯃꯗꯨꯅ इहान हान चारबदी अमृत थकपगी फोल फंगदुना अना अयेक लोइना कोक्चब ngami। हरे कृष्ण।